ꯀꯦꯕ ꯂꯥꯛꯈ꯭ꯔꯦ ꯍꯧꯖꯤꯛ꯫ ꯃꯥꯒꯤ ꯋꯥꯔꯤ ꯑꯃꯨꯛ ꯇꯥꯟꯅꯔꯁꯤ꯫ ꯀꯦꯕ ꯂꯥꯛꯑꯦ꯫ ꯀꯦꯕ ꯂꯥꯛꯑꯦ, ꯀꯦꯕ ꯂꯥꯛꯑꯦ꯫ Hello, hello. ꯃꯌꯥꯝ ꯂꯥꯛꯀꯅꯨ꯫ ꯊꯝꯖꯔꯤ꯫ ꯀꯔꯤꯅꯣ? ꯑꯩꯈꯣꯏꯁꯨ ꯃꯌꯥꯝꯅ ꯈꯟꯕꯤꯔꯤꯕ ꯀꯣ, ꯆꯞ ꯃꯥꯟꯅꯅ ꯐꯥꯎꯔꯦꯕ꯫ ꯗꯨꯀꯥꯟ ꯐꯝꯕ ꯌꯥꯗꯦ꯫ ꯑꯗꯨꯅ ꯀꯩꯗꯧꯒꯦꯗ, ꯑꯩ ꯏꯁꯥ ꯏꯇꯣꯝꯇꯅ, ꯑꯩ ꯍꯧꯖꯤꯛꯇ ꯔꯤꯖꯥꯏꯟ ꯇꯧꯕꯗꯤ ꯍꯦꯛꯇ ꯉꯝꯃꯦ, ꯇꯧꯕ ꯉꯝꯃꯦ꯫ ꯑꯗꯨꯅ ꯏꯐꯦꯛꯇꯤꯚ ꯑꯣꯏꯕ꯫ ꯑꯗꯨꯅ ꯉꯁꯥꯏ ꯑꯩꯈꯣꯏ ꯇꯥꯟꯅꯔꯨꯏꯁꯦ, ꯏꯆꯦ ꯁꯤꯜꯂꯩꯃꯅ ꯍꯥꯏꯔꯛꯄ ꯏꯆꯦ ꯂꯛꯁꯃꯤꯁꯦ꯫ ꯅꯪ ꯂꯥꯛꯄꯅ ꯐꯅꯤ꯫ ꯃꯤꯇꯤꯡ ꯇꯧꯔꯅꯤ꯫ ꯑꯩꯈꯣꯏꯒꯤꯗꯤ ꯍꯧꯖꯤꯛ ꯑꯩꯅ ꯊꯝꯕ ꯍꯧꯔꯝꯃꯤꯁꯤ ꯑꯔꯣꯏꯕ ꯑꯃ ꯂꯦꯞꯊꯣꯛꯅꯔꯁꯤ ꯉꯁꯤ ꯍꯧꯖꯤꯛ꯫ ꯅꯠꯇ꯭ꯔꯒꯗꯤ ꯑꯩꯈꯣꯏ ꯃꯤꯇꯤꯡ ꯆꯞ ꯃꯥꯟꯅꯗ꯭ꯔꯦ ꯍꯥꯏꯕꯅꯦ ꯑꯩꯈꯣꯏ꯫ ꯆꯞ ꯃꯥꯟꯅꯗ꯭ꯔꯦ ꯍꯥꯏꯕ꯫ ꯑꯗꯨꯅ ꯍꯣꯔꯦꯟ ꯅꯨꯡꯗꯥꯡꯒꯗꯤ ꯑꯗꯨꯝ ꯂꯣꯏꯅꯔꯅꯤ꯫ ꯄ꯭ꯔꯖꯥꯅ ꯈꯥꯝꯃꯛꯀꯗꯧꯇ ꯉꯥꯏꯔꯦ꯫ ꯑꯩꯈꯣꯏꯁꯨ ꯑꯗꯨꯃꯥꯏꯅ ꯇꯧꯔꯁꯦ꯫ ꯑꯗꯨꯃꯥꯏꯅ ꯇꯧꯔꯁꯦ꯫ ꯑꯝꯇ ꯇꯥꯕꯤꯌꯨ ꯑꯩꯈꯣꯏꯁꯦ꯫ ꯑꯍꯥꯟꯕ ꯊꯦꯡꯅꯕ ꯑꯣꯏꯔꯝꯅꯤꯀꯣ, ꯍꯟꯗꯛꯀꯤ ꯏꯂꯦꯛꯁꯟꯁꯦꯀꯣ꯫ ꯊꯥꯖꯕꯤꯌꯣ꯫ ꯑꯩ ꯏꯇꯣꯝꯇ ꯃꯌꯥꯝ ꯑꯣꯏꯅꯗꯤ ꯂꯥꯛꯇꯣꯏꯅꯦ ꯑꯩꯁꯦ, ꯑꯗꯨꯝ ꯍꯧꯗꯣꯛꯑꯝꯃꯒꯀꯣ꯫ ꯑꯩ ꯏꯇꯣꯝꯇ ꯔꯤꯖꯥꯏꯟ ꯇꯧꯔꯦ ꯇꯧꯔꯒ ꯁꯤ ꯊꯕꯛ ꯇꯧꯗꯧ ꯅꯠꯇꯦꯕꯀꯣ꯫ ꯀꯂꯦꯛꯇꯤꯚ ꯑꯣꯏꯕ ꯑꯔꯣꯏꯕ ꯋꯥꯔꯦꯞ ꯑꯃ ꯂꯧꯒꯦꯅ ꯇꯧꯕꯅꯦ ꯉꯁꯤꯁꯦ꯫ ꯃꯌꯥꯝꯗ ꯆꯦꯜꯂꯤꯕꯤꯗꯣ ꯆꯞ ꯃꯥꯟꯅꯅ ꯑꯩꯈꯣꯏꯁꯨ ꯏꯇꯥ ꯇꯥꯕꯁꯤ ꯈꯦꯠꯅꯔꯕꯅꯦ ꯄꯥꯝꯖꯩ ꯏꯁꯥꯁꯦ꯫ ꯑꯩꯈꯣꯏꯁꯨ ꯁꯤ ꯂꯥꯛꯄꯤꯔꯤꯁꯤꯡꯁꯦ, ꯁꯤꯗ ꯆꯦꯜꯂꯤꯕꯤꯗꯣ ꯑꯗꯩ ꯄ꯭ꯔꯖꯥ ꯇꯥꯔꯕꯁꯤ ꯆꯦꯜꯂꯤꯁꯦ꯫ ꯑꯗꯨꯅ ꯉꯁꯤꯁꯤꯗ, ꯍꯌꯦꯡ ꯌꯧꯕ ꯌꯥꯗꯦ꯫ ꯑꯩꯈꯣꯏꯅ ꯊꯦꯡꯅꯔꯤꯁꯤ ꯍꯧꯖꯤꯛ ꯊꯦꯡꯅꯔꯒ ꯊꯦꯡꯅꯔꯤꯁꯤ꯫ ꯍꯧꯖꯤꯛ ꯍꯧꯖꯤꯛ ꯀꯧꯔꯣ, ꯀꯧꯗꯕ ꯂꯥꯛꯇꯕ ꯑꯩꯈꯣꯏꯁꯦ ꯄꯕ꯭ꯂꯤꯛꯇ ꯄꯤꯊꯣꯛꯑꯁꯤ ꯁꯤꯅꯤ ꯑꯩꯈꯣꯏ ꯍꯥꯏꯁꯦ꯫ ꯍꯧꯖꯤꯛ ꯉꯁꯤ ꯀꯧꯕꯗ ꯋꯥꯔꯦꯞ ꯂꯧꯕꯗ ꯌꯥꯎꯗꯕꯁꯤꯡꯗꯣ ꯄꯕ꯭ꯂꯤꯛꯇ ꯍꯥꯏꯗꯣꯛꯑꯁꯤ ꯁꯤꯅꯤ ꯑꯩꯈꯣꯏ꯫ ꯌꯥꯏꯀꯣ? ꯌꯥꯏ, ꯌꯥꯏ꯫ ꯀꯧꯕꯗ ꯂꯥꯛꯇ꯭ꯔꯗꯤ ꯀꯔꯤ ꯐꯥꯏꯗ? ꯑꯗꯨꯗꯤ ꯑꯩꯈꯣꯏꯅ ꯃꯤꯌꯥꯝꯗ ꯁꯤꯟꯅꯔꯤ, ꯃꯣꯏꯗꯤ ꯀꯧꯕꯗ ꯂꯥꯛꯇ꯭ꯔꯗꯤ ꯋꯥꯅꯤ꯫ ꯕꯣꯜ ꯃꯈꯣꯏꯗ ꯂꯪꯁꯤꯟꯕ ꯅꯠꯇꯦꯀꯣ꯫ ꯕꯣꯜ ꯃꯈꯣꯏꯗ ꯂꯪꯁꯤꯟꯕ ꯅꯠꯇꯦ꯫ ꯁꯦꯡꯅ ꯍꯥꯏꯔꯗꯤꯀꯣ, ꯑꯩꯁꯤ ꯆꯠꯄꯗꯀꯣ, ꯍꯪꯒꯣꯏꯗꯅ ꯁꯦꯀ꯭ꯌꯨꯔꯤꯇꯤ ꯌꯥꯎꯔꯣꯏꯗꯕꯁꯤꯗ ꯃꯤꯅ ꯏꯇꯣꯝꯇ ꯏꯀꯥꯏꯔꯦꯕ꯫ ꯑꯩ ꯌꯨꯝ ꯃꯆꯥ ꯑꯃ ꯄꯥꯜꯂꯤ, ꯌꯨꯝꯁꯤ ꯅꯨꯄꯤ ꯑꯉꯥꯡ ꯃꯥꯡꯗ ꯏꯀꯥꯏꯔꯦꯕ꯫ ꯁꯣꯛꯀ ꯇꯧꯔ ꯆꯠꯄ꯫ ꯑꯗꯩ ꯈ꯭ꯋꯥꯏ ꯐꯕꯗꯤ ꯏꯇꯣꯝ ꯆꯠꯈ꯭ꯔꯒꯦ ꯈꯜꯂꯦ ꯑꯩꯈꯣꯏ꯫ ꯑꯗꯨꯅ ꯉꯥꯏꯕꯤꯌꯨ, ꯉꯁꯤ ꯉꯥꯏꯕꯤꯌꯨ꯫ ꯍꯣꯔꯦꯟ ꯅꯨꯡꯗꯥꯡ ꯊꯦꯡꯅ ꯑꯗꯨꯝ ꯉꯥꯡꯅꯒꯦ꯫ ꯀꯣ? ꯑꯩ ꯃꯌꯥꯝ ꯄꯨꯝꯅꯃꯛ ꯈꯨꯔꯨꯝꯖꯔꯤ꯫ ꯑꯗꯨꯅꯦ, ꯑꯩꯈꯣꯏꯒꯤ ꯑꯗꯨꯒꯤꯗꯨꯗꯤꯀꯣ, ꯆꯤꯟꯗ ꯍꯥꯏꯔꯒ ꯑꯦꯛꯁꯟ ꯌꯦꯡꯕꯤꯌꯣ ꯍꯥꯏꯗꯨ ꯃꯥꯜꯂꯅꯤ꯫ ꯍꯣꯔꯦꯟ ꯅꯨꯡꯗꯥꯡ ꯌꯦꯡꯕꯤꯔꯣ ꯑꯗꯨꯝ꯫ ꯀꯣ, ꯅꯨꯡꯗꯥꯡ ꯁ꯭ꯇꯦꯞ ꯑꯃ ꯄꯣꯔꯛꯀꯦ ꯍꯥꯏꯅꯀꯣ꯫ ꯑꯗ ꯑꯗꯨꯝ ꯌꯦꯡꯕꯤꯔꯣ꯫ ꯑꯩꯈꯣꯏ ꯑꯍꯤꯡ ꯑꯣꯏꯔꯁꯨ ꯃꯤꯇꯤꯡꯁꯦ ꯉꯁꯤ ꯂꯥꯡꯍꯟꯗꯕꯤꯅ ꯂꯦꯞꯅꯔꯝꯃꯤ꯫ ꯆꯤꯡꯅꯕꯤꯒꯅꯣ, ꯆꯤꯡꯅꯕꯤꯒꯅꯣ꯫ ꯃꯌꯥꯝꯗ ꯆꯦꯜꯂꯤꯕ ꯏꯗꯣ ꯑꯩ ꯉꯁꯥꯏꯁꯨ ꯑꯃꯨꯛꯀ ꯄꯟꯖꯈ꯭ꯔꯦ, ꯑꯃꯨꯛ ꯍꯟꯖꯤꯟ ꯍꯟꯖꯤꯟ ꯄꯟꯖ ꯈꯟꯕꯤꯒꯅꯨ, ꯑꯩ ꯈꯨꯔꯨꯝꯗ ꯍꯥꯏꯖꯔꯤꯁꯤꯅꯦ꯫ ꯏꯁꯤ ꯄꯪꯇꯥ ꯇꯥꯔꯝꯃꯣꯏ ꯃꯤꯇꯤꯡꯁꯦ꯫ ꯀꯣ? ꯑꯁ, ꯀꯔꯤ ꯍꯥꯏꯅꯤ? ꯀꯔꯤꯕ? ꯀꯔꯤ, ꯑꯉꯥꯡꯗꯁꯨ ꯉꯥꯡꯅꯔꯣꯏꯁꯤꯀꯣ꯫ ꯑꯉꯥꯡꯗ ꯉꯥꯡꯅꯔꯣꯏꯁꯤ꯫ ꯁꯦꯡꯅꯗ ꯑꯩꯈꯣꯏ ꯃꯁꯦꯟ ꯄꯪꯉꯥꯡ ꯉꯥꯡꯅꯕ, ꯄꯪꯂꯥꯎ ꯂꯥꯎꯕ ꯑꯦꯗꯚꯥꯟꯇꯦꯖꯇꯣ ꯑꯩꯈꯣꯏꯗ ꯆꯠꯂꯣꯏꯕ꯫ ꯑꯗꯨꯁꯨ ꯆꯠꯀꯅꯤꯀꯣ꯫ ꯑꯗꯨꯅ ꯉꯁꯤ ꯈꯛꯇꯪꯗꯤ ꯑꯩꯈꯣꯏꯗ ꯊꯥꯖꯕ ꯊꯝꯕꯤꯌꯣ꯫ ꯍꯣꯔꯦꯟ ꯋꯥꯔꯤ ꯑꯃ ꯆꯠꯀꯅꯤꯀꯣ꯫ ꯀꯔꯤ, ꯄꯨꯂꯞ ꯑꯣꯏꯅ ꯈꯪꯅꯔꯦꯀꯣ꯫ ꯃꯥꯅ ꯑꯔꯣꯏꯕ ꯑꯣꯏꯅ ꯂꯩꯀꯣ꯫ ꯃꯃꯥꯡꯗꯁꯨ ꯑꯩꯈꯣꯏ ꯀꯂꯦꯛꯇꯤꯚ ꯑꯦꯛꯁꯟ ꯂꯧꯈꯠꯀꯅꯤ, ꯏꯛꯖꯤꯀ꯭ꯌꯨꯇꯤꯚ ꯑꯦꯛꯁꯟ ꯂꯧꯈꯠꯀꯅꯤ ꯍꯥꯏꯅ ꯍꯤꯖꯝ ꯂꯤꯟꯊꯣꯏꯉꯥꯝꯕꯤ ꯑꯃꯗꯤ ꯍꯤꯖꯝ ꯍꯤꯃꯥꯟꯗ꯭ꯔꯤꯒꯤꯁꯨ ꯑꯦꯛꯁꯟ ꯁꯨꯝ ꯂꯧꯕ ꯉꯝꯈꯤꯗ꯭ꯔꯦꯕ꯫ ꯍꯧꯖꯤꯛ ꯂꯥꯛꯏꯕ ꯃꯤ ꯇꯔꯨꯛ ꯁꯤꯕꯁꯤꯗ ꯃꯆꯥ ꯑꯉꯥꯡ ꯄꯤꯛꯏꯕ ꯑꯉꯥꯡ ꯐꯥꯎ ꯁꯤꯔꯕꯅꯦꯕ꯫ ꯁꯤꯗꯩꯁꯤꯗ ꯀꯔꯝꯕ ꯑꯦꯛꯁꯟ ꯂꯧꯈꯠꯀꯅꯤ ꯍꯥꯏꯕꯒꯤ ꯍꯥꯏꯐꯦꯠ ꯆꯥꯎꯔꯥꯛꯄ ꯑꯃꯗꯤ ꯄꯥꯕꯨꯡꯅ ꯈꯪꯕꯤꯔꯝꯒꯅꯤꯗ꯫ ꯑꯗꯨꯝꯇꯪ ꯍꯥꯏꯕꯤꯌꯨꯕ, ꯄꯥꯕꯨꯡ꯫ ꯉꯁꯥꯏ ꯍꯥꯏꯗꯣ ꯇꯥꯕꯤꯍꯧꯗ꯭ꯔꯕꯅꯦꯀꯣ꯫ ꯉꯁꯥꯏꯒꯤ ꯂꯧꯒꯗꯕ ꯑꯦꯛꯁꯟꯗꯣ ꯃꯤ ꯑꯃꯅ ꯂꯧꯒꯗꯕ ꯅꯠꯇꯦꯕ꯫ ꯀꯂꯦꯛꯇꯤꯚ ꯑꯃꯗ ꯃꯤꯗꯨ ꯁꯧꯗ ꯀꯟꯅ ꯇꯧꯅꯍꯧꯔꯤꯕꯀꯣ꯫ ꯑꯗꯨꯅ ꯅꯨꯡꯗꯥꯡ ꯐꯥꯎꯗ ꯉꯥꯏꯕꯤꯌꯨ ꯍꯥꯏꯁꯦ ꯑꯗꯨꯅꯅꯤꯀꯣ꯫ ꯑꯩꯅ ꯋꯥꯔꯤꯗꯣ ꯑꯗꯨ ꯍꯥꯏꯕ ꯌꯥꯕ ꯅꯠꯇꯦꯕ꯫ ꯀꯂꯦꯛꯇꯤꯚ ꯑꯣꯏꯕ꯫ ꯑꯩꯈꯣꯏ 50ꯗꯤ ꯂꯩꯔꯤ꯫ ꯌꯥꯝ ꯂꯥꯡꯒꯅꯨ ꯍꯦ꯫ ꯌꯥꯔꯦ, ꯌꯥꯔꯦ꯫ ꯀꯔꯤꯕ? ꯌꯥꯔꯦ, ꯌꯥꯔꯦ꯫ ꯁꯨꯝ ꯁꯨꯝ ꯑꯩꯈꯣꯏ ꯍꯜꯂꯛꯑꯦ꯫ ꯌꯥꯎꯗꯕꯅ ꯐꯩ, ꯌꯣꯡꯈꯣꯛ ꯂꯥꯟ ꯃꯥꯟꯗꯧ ꯃꯥꯟꯁꯤꯜꯂꯛꯑꯦ꯫ ꯀꯦꯕ ꯃꯌꯥꯝ꯫ ꯏꯊꯣꯡ ꯁꯕꯥ ꯐꯥꯎꯗꯣꯛꯄ ꯌꯥꯗ꯭ꯔꯥ? ꯑꯗꯨꯝ ꯊꯥꯈꯤꯁꯦ꯫ ꯂꯥꯛꯑꯣ, ꯂꯥꯛꯑꯣ꯫ ꯍꯣꯏ, ꯉꯥꯏꯔꯣ, ꯂꯥꯛꯑꯣ꯫ ꯀꯩꯅꯣ? ꯍꯣꯏ, ꯁꯤ ꯂꯩꯔꯦ꯫ ꯆꯠꯂꯔꯣꯏ꯫ ꯂꯥꯏ꯫ ꯅꯠꯇꯦ, ꯃꯥꯏ ꯋꯥꯍꯩ ꯑꯃ ꯂꯣꯏꯈꯔꯦ ꯍꯥꯏꯕ꯫ ꯅꯣꯏꯗꯤ ꯈꯣꯡꯅ ꯑꯗꯨꯝ ꯆꯠꯄ꯭ꯔꯥ, ꯒꯥꯔꯤꯗ ꯆꯠꯄ꯭ꯔꯥ? ꯈꯣꯡꯅ ꯆꯠꯂꯤꯗ, ꯑꯩꯈꯣꯏ ꯒꯥꯔꯤꯒ ꯐꯪꯗꯦ꯫ ꯈꯣꯡꯅ ꯆꯠꯂꯤ ꯂꯥꯛꯑꯦ꯫ ꯈꯣꯡꯅ ꯃꯇꯦꯛ ꯑꯃ꯫ ꯃꯤꯌꯥꯝꯁꯦ ꯌꯦꯡꯉꯣ, ꯀꯦꯕꯩꯗꯤ ꯊꯣꯛꯂꯛꯏꯕ ꯃꯌꯥꯝꯁꯦ꯫ ꯀꯩꯗꯧꯔꯒꯦ ꯑꯃꯨꯛ? ꯅꯪ ꯃꯃꯥꯡ ꯊꯥꯔꯣ, ꯍꯥꯟꯅ ꯂꯧꯔꯨ꯫ ꯍꯣꯏ, ꯅꯪ ꯁꯥꯔꯣ ꯌꯥꯔꯦꯁꯦ꯫ ꯁ꯭ꯋꯥꯏꯗ ꯏꯔꯥꯡ ꯊꯣꯛꯇꯣꯔꯦ ꯑꯃꯨꯛ꯫ ꯈꯣꯝꯖꯟꯁꯦ ꯍꯥꯏꯕ꯫ ꯑꯣ꯫ ꯍꯜꯂꯣ꯫ ꯍꯥꯎ꯫ ꯍꯥꯏꯔꯣ, ꯀꯩꯗꯧꯔꯒꯦ? ꯀꯩꯗꯧꯔꯒꯦ ꯅꯪ? ꯍꯥꯏꯔꯣ꯫ ꯂꯥꯏꯠ ꯃꯨꯊꯠ꯫